ꯌꯥꯗ꯭ꯔꯦ, ꯁꯤꯗ ꯇꯥꯈ꯭ꯔꯤꯕ ꯎꯆꯦꯛ ꯃꯌꯥꯝꯁꯦ ꯌꯦꯡꯉꯨ, ꯈꯨꯅꯨ ꯃꯌꯥꯝꯁꯦ ꯌꯦꯡꯉꯨ꯫ ꯀꯌꯥ ꯌꯥꯝꯅ ꯇꯥꯈ꯭ꯔꯕꯅꯣ ꯈꯨꯅꯨ ꯃꯌꯥꯝꯁꯦ ꯌꯦꯡꯉꯨ꯫ ꯁꯦ꯫ ꯈꯨꯅꯨꯇꯅꯤ, ꯈꯨꯅꯨꯇ꯫ ꯁꯤ ꯍꯧꯖꯤꯛꯇꯤ ꯋꯥꯠꯂꯤ, ꯁꯤ ꯂꯥꯛ ꯂꯥꯛ ꯇꯥꯔꯤꯕꯅꯤ ꯈꯨꯅꯨ ꯁꯤ ꯃꯐꯝꯁꯤꯗ꯫ ꯈꯨꯅꯨ ꯂꯥꯛ ꯂꯥꯛ ꯇꯥꯔꯤꯕꯅꯤ꯫ ꯁꯤ ꯈꯔꯥꯛꯁꯦ ꯄꯨꯔꯥ ꯃꯤ ꯆꯪꯕ ꯌꯥꯕ ꯅꯠꯇꯦ, ꯄꯨꯡꯕꯨꯜ ꯕꯨꯜꯈꯤꯗꯧꯔꯤꯕꯅꯤ ꯁꯤ ꯍꯣꯔꯦꯟ꯫ ꯁꯤ ꯃꯐꯝ ꯈꯔꯥꯛꯁꯦ꯫ ꯒꯥꯔꯤ ꯂꯤꯠꯆꯜꯕ ꯌꯥꯕ ꯅꯠꯇꯦ ꯁꯤ ꯃꯐꯝ ꯈꯔꯥꯛꯁꯦ꯫ ꯁꯤꯗ ꯑꯩꯅ ꯊꯣꯛꯑꯅꯤ ꯍꯧꯖꯤꯛ, ꯑꯗꯨꯒ ꯑꯩ ꯑꯦꯌꯥꯔꯄꯣꯔꯠ ꯆꯠꯇꯧꯔꯤꯕꯅꯤ ꯃꯌꯥꯝ꯫ ꯁ꯭ꯋꯥꯏꯁꯤꯗ ꯂꯣꯏꯖꯔꯒꯦ꯫ ꯁꯂꯥꯝ ꯑꯂꯩꯀꯨꯝ꯫ ꯁꯤꯁꯨ ꯈꯣꯕꯔꯒꯤ ꯀꯣꯔꯅꯤꯁꯅꯤꯀꯣ ꯁꯦ꯫ ꯅꯍꯥꯟ ꯃꯌꯥꯝ ꯁꯥꯟꯅꯔꯦ, ꯑꯗꯨ ꯊꯔꯥꯛ ꯌꯥꯜꯕꯤ ꯈꯔ ꯇꯧꯗꯅ꯫ ꯈꯥꯂꯤꯕꯨꯗꯤ ꯈꯥꯂꯤꯅꯤꯗ꯫ ꯑꯗꯨꯅ ꯁꯤ ꯉꯥꯏꯍꯥꯛꯀꯤ ꯃꯇꯨꯡꯗ ꯁꯤ ꯂꯣꯏꯅ ꯐꯨꯜꯈ꯭ꯔꯅꯤ, ꯄꯨꯡꯐꯨꯜ ꯐꯨꯜꯈꯤꯗꯧꯔꯤꯕꯅꯤ ꯁꯤ꯫ ꯍꯧꯖꯤꯛꯁꯤ ꯈꯥꯂꯤ ꯅꯠꯇ꯭ꯔꯥ? ꯁꯤꯗ ꯃꯇꯨꯡꯗ ꯁꯤ ꯃꯤ ꯆꯪꯒꯦ ꯍꯥꯏꯕ ꯌꯥꯕ ꯅꯠꯇꯦ ꯁꯤ꯫ ꯁꯤ ꯃꯐꯝꯁꯤ꯫ ꯑꯗꯨꯅꯕꯨ ꯅꯤꯡꯊꯧꯒꯤ ꯍꯥꯟꯅꯒꯤ ꯃꯈꯣꯏꯒꯤ ꯀꯩꯅꯣꯝ ꯈꯔꯅꯤꯀꯣ꯫ ꯁꯣꯝꯗ ꯑꯗꯨꯝ ꯂꯥꯛꯑꯒ ꯁꯣꯝꯗ ꯑꯍꯜ ꯂꯃꯟꯁꯨ ꯀꯨꯝꯊꯅꯔꯤ꯫ ꯑꯗꯨꯗꯩꯗꯤ ꯍꯥꯏꯗꯅꯕꯨ ꯀꯩꯅꯣꯝꯗꯤ ꯂꯩꯔꯦ꯫ ꯌꯦꯡꯉꯨ ꯇꯨ꯫ ꯁꯤꯁꯨ ꯀꯔꯝꯕ ꯃꯇꯝ ꯂꯣꯏꯗꯣꯏꯅꯣ ꯈꯪꯗꯦ, ꯊꯕꯛ ꯁꯨꯅꯔꯤ꯫ ꯃꯤꯁꯨ ꯑꯗꯨꯝ ꯀꯣꯏꯅꯔꯤ, ꯕꯣꯜꯁꯨ ꯁꯥꯟꯅꯔꯤ, ꯅꯨꯄꯤ ꯑꯃꯁꯨ ꯑꯗꯨꯝ ꯆꯠꯂꯤ, ꯅꯍꯥ ꯑꯃꯁꯨ ꯕꯣꯜ ꯁꯥꯟꯅꯔꯤ꯫ ꯅꯨꯡꯉꯥꯏꯈ꯭ꯔꯕ ꯃꯐꯝꯅꯤ ꯀꯣꯔꯅꯤꯁ ꯈꯔ ꯍꯥꯏꯔꯤꯁꯦ꯫ ꯊꯔꯥꯛ ꯌꯥꯜꯕꯤꯅ ꯊꯔꯥꯛ ꯌꯥꯜꯕꯤ ꯇꯧꯅꯗꯅ, ꯑꯇꯩ ꯑꯃꯨꯛ ꯆꯣꯡꯅꯗꯅ, ꯐꯟꯅꯗꯅ ꯊꯔꯥꯛ ꯌꯥꯜꯕꯤ ꯇꯧꯅꯔꯤ ꯀꯣꯡꯒꯥꯏ ꯑꯃꯅ꯫ ꯅꯨꯄꯤ ꯈꯔ ꯑꯃꯁꯨ ꯂꯩ, ꯁꯥꯟꯅꯔꯤ ꯃꯈꯣꯏ ꯃꯈꯣꯏ ꯑꯗꯨꯝ꯫ ꯁꯨꯝ ꯇꯧꯗꯅ ꯑꯗꯨꯝ ꯂꯦꯜꯂꯤꯕꯅꯤ ꯁꯣꯝꯒꯤ ꯄꯨꯟꯁꯤꯁꯦ꯫ ꯑꯗꯨꯝ ꯅꯨꯡꯉꯥꯏꯅ ꯁꯨꯝ ꯀꯣꯏ ꯁꯥꯠꯂꯒ ꯑꯗꯨꯝ ꯂꯦꯜꯂꯤꯕꯅꯦ ꯍꯥꯏꯕ꯫ ꯌꯦꯡꯉꯣ ꯃꯌꯥꯝ, ꯁꯤ ꯍꯧꯖꯤꯛ ꯑꯩ ꯑꯦꯌꯥꯔꯄꯣꯔꯠꯇꯩ ꯊꯣꯛꯂꯛꯏꯕꯅꯤ꯫ ꯁꯤ VIPꯅꯤ, ꯈꯪꯉꯤꯕ꯭ꯔꯥꯅꯦ? ꯑꯗꯨ ꯁꯤꯗ ꯒꯦꯠ ꯑꯃ ꯋꯥꯠꯂꯤ꯫ ꯒꯦꯠꯁꯤ ꯂꯪꯊ꯭ꯔꯝꯂꯦꯟ ꯑꯩꯒꯤ ꯗ꯭ꯌꯨꯇꯤ꯫ ꯍꯧꯖꯤꯛ ꯄꯨꯡ ꯀꯩꯅꯣꯝꯒꯤ ꯐ꯭ꯂꯥꯏꯠꯅꯤ, ꯄꯨꯡ 7ꯀꯤ ꯐ꯭ꯂꯥꯏꯠꯅꯤ꯫ ꯑꯗꯨ ꯁꯤ VIPꯗꯅꯤ, ꯈꯪꯉꯤꯕ꯭ꯔꯥꯅꯦ? ꯑꯗꯨ ꯁꯤꯗ ꯍꯧꯖꯤꯛ ꯑꯩ ꯊꯕꯛ ꯇꯧꯒꯦ ꯌꯦꯡꯉꯣ ꯍꯧꯖꯤꯛ꯫ ꯁꯤ ꯐ꯭ꯔꯤꯅ ꯃꯤꯅꯤꯠ 7 ꯐꯥꯎꯕ ꯐ꯭ꯔꯤ, ꯑꯗꯨꯒꯤ ꯃꯇꯨꯡꯗ ꯂꯨꯄꯥ 17꯫ ꯁꯤ ꯂꯣꯏꯈ꯭ꯔꯝ꯫ ꯑꯗꯨꯅ ꯍꯥꯡꯈ꯭ꯔꯦꯁꯦ꯫ ꯕꯦꯜ ꯂꯥꯛꯆꯜꯈꯤꯒꯦ, ꯉꯥꯏꯍꯥꯛꯇ ꯉꯥꯏꯈꯣ꯫ ꯑꯗꯨꯗꯒꯤ ꯍꯧꯖꯤꯛꯁꯤ ꯊꯣꯛꯑꯅꯤ, ꯊꯣꯛꯂꯒ ꯇꯔꯤꯛ ꯀꯕꯥꯔꯤ ꯍꯥꯏꯗꯣ ꯑꯗꯨ ꯄꯥꯏꯗꯧꯔꯤꯕꯅꯤ꯫ ꯇꯔꯤꯛ ꯀꯕꯥꯔꯤ ꯍꯥꯏꯅ ꯃꯥꯗꯨ ꯈꯣꯕꯔꯗ ꯍꯜꯒꯗꯧꯔꯤꯕꯅꯤ꯫ ꯁꯣꯝꯗꯅꯕꯨ ꯀꯩꯅꯣꯝ ꯂꯩꯍꯧꯔꯦ, ꯑꯩꯈꯣꯏꯒꯤ ꯑꯦꯔꯥꯏꯕꯦꯜ ꯂꯩꯍꯧꯔꯦ꯫ ꯑꯗ ꯁꯤꯅꯕꯨ ꯑꯩ ꯃꯦꯟ ꯔꯣꯗꯇ ꯊꯣꯛꯂꯛꯏꯕꯅꯤ ꯍꯧꯖꯤꯛ꯫ ꯉꯁꯤꯗꯤ ꯑꯗꯨ ꯌꯥꯝ ꯃꯤ ꯆꯤꯟꯗꯦꯗ ꯂꯝꯕꯤꯁꯦ꯫ ꯀꯣꯝꯃꯤ꯫ ꯃꯐꯝꯁꯤꯅ ꯒꯥꯔꯤ ꯌꯥꯝꯅ ꯂꯩꯇꯦ꯫ ꯋꯥꯠꯂꯤ ꯍꯧꯖꯤꯛ ꯃꯇꯝꯁꯤ ꯅꯠꯇꯦ꯫ ꯍꯣꯔꯦꯟ ꯄꯨꯡ 9, 10ꯒꯤꯗꯣ ꯑꯗꯨꯋꯥꯏꯗꯨꯗꯅꯤ ꯂꯣꯏꯅꯃꯛꯀꯤ ꯑꯦꯔꯥꯏꯕꯦꯜ ꯑꯃ ꯑꯃ ꯑꯣꯏꯔꯤꯁꯦ꯫ ꯐ꯭ꯂꯥꯏꯠ ꯈꯨꯗꯤꯡꯃꯛ, ꯑꯦꯌꯥꯔ ꯏꯟꯗꯤꯌꯥ ꯑꯣꯏꯒꯦꯔꯥ, ꯏꯟꯗꯤꯒꯣ ꯑꯣꯏꯒꯦꯔꯥ, ꯊꯦꯡꯅ ꯄꯨꯡ 10, 11 ꯑꯗꯨꯝ ꯅꯥꯕ ꯑꯦꯔꯥꯏꯕꯦꯜ ꯑꯣꯏꯔꯤꯁꯦ ꯂꯣꯏꯅ꯫ ꯑꯗꯨꯅ ꯑꯗꯨꯒꯤ ꯃꯇꯝꯗꯨꯗ ꯒꯥꯔꯤ ꯆꯤꯜꯕ꯫ ꯍꯧꯖꯤꯛꯅ ꯀꯦꯃꯦꯔꯥ ꯂꯩ ꯃꯥꯜꯂꯦ, ꯃꯥꯁꯤ ꯉꯥꯏꯈꯣ ꯑꯝꯇ ꯃꯨꯊꯠꯈꯤꯒꯦ꯫ ꯃꯊꯛꯇꯁꯨ ꯃꯤ ꯑꯗꯨꯝ ꯀꯩꯅꯣꯝ ꯇꯧꯅꯔꯤ, ꯃꯤ ꯀꯣꯡꯒꯥꯏ ꯑꯃ ꯑꯗꯨꯝ ꯉꯥꯏꯅꯔꯤꯀꯣ꯫ ꯑꯗꯨꯗꯩ ꯁꯤ ꯍꯧꯖꯤꯛ ꯊꯣꯛꯂꯤꯕꯅꯤ, ꯍꯧꯖꯤꯛ ꯔꯨꯝ ꯆꯠꯇꯧꯔꯤꯕꯅꯤ, ꯒꯥꯔꯤ ꯂꯦꯞꯍꯜꯂꯝꯃꯅꯤ ꯃꯄꯨꯒꯤ ꯃꯌꯨꯝꯗꯅ ꯍꯤ꯫ ꯑꯗꯨꯒ ꯑꯩ ꯔꯨꯝ ꯆꯠꯈ꯭ꯔꯅꯤ꯫ ꯑꯩ ꯒꯥꯔꯤ ꯂꯩꯍꯧꯏ ꯃꯄꯨꯒꯤꯗ, ꯀꯄꯤꯜꯒꯤ ꯌꯨꯝꯗ ꯑꯩ ꯒꯥꯔꯤ ꯂꯦꯞꯍꯜꯂꯝꯃꯤ꯫ ꯑꯗꯨꯅ ꯁꯤ ꯒꯥꯔꯤꯁꯤꯁꯨ ꯃꯥꯏ ꯃꯌꯨꯝꯗ ꯑꯗꯨꯝ ꯂꯦꯞꯍꯜꯂꯝꯃꯒꯦ꯫ ꯑꯗꯨꯒ ꯑꯗꯨꯝ ꯊꯧꯈ꯭ꯔꯅꯤ꯫ ꯑꯗꯨꯗꯩ ꯁꯤꯗꯅꯕꯨ, ꯁꯤ ꯃꯃꯥꯡꯁꯤꯅꯕꯨ, ꯁꯤꯅꯕꯨ ꯁꯥꯞꯀꯣꯅꯤꯀꯣ꯫ ꯁꯤꯗꯩ ꯁꯥꯞꯀꯣ ꯆꯠꯂꯤꯕꯅꯤ, ꯃꯤ ꯄꯦꯁꯦꯟꯖꯔ ꯍꯥꯞꯀꯠꯂꯒ꯫ ꯁꯤꯗꯩ ꯁꯥꯞꯀꯣ ꯕꯁ ꯁꯥꯔꯚꯤꯁꯅꯤ꯫ ꯑꯗꯨ ꯃꯊꯛꯀꯤ ꯀꯨꯕ꯭ꯔꯤꯁꯤꯅꯕꯨ ꯑꯩꯈꯣꯏꯒꯤ ꯗꯤꯄꯦꯆꯔ ꯀꯨꯝꯊꯔꯛꯏꯕꯅꯦꯕ, ꯃꯊꯛꯇ ꯂꯪꯊꯔꯝꯃꯒ꯫ ꯑꯗ ꯍꯧꯖꯤꯛꯀꯤ ꯋꯦꯗꯔꯁꯤ ꯌꯥꯝꯅ ꯐꯖꯕ ꯋꯦꯗꯔꯅꯤ, ꯂꯧꯔꯥꯡ ꯃꯆꯥꯒꯤ, ꯈꯪꯉꯤꯕ꯭ꯔꯥꯅꯦ? ꯌꯥꯝ ꯁꯥꯊꯤꯅ ꯅꯨꯡꯁꯤꯕ, ꯌꯥꯝ ꯁꯥꯊꯤꯅ ꯀꯩꯅꯣꯝ ꯇꯧꯕ ꯋꯦꯗꯔꯅꯤ꯫ ꯌꯦꯡꯕꯤꯔꯣ ꯃꯌꯥꯝ꯫ ꯃꯤꯅꯤꯠ 2ꯁꯤ ꯈꯛꯇꯅꯤꯗ ꯃꯌꯥꯝꯗ ꯑꯗꯨꯝ ꯎꯍꯟꯖꯔꯝꯕꯅꯤ꯫ ꯑꯗꯨ ꯃꯌꯥꯝ ꯌꯥꯔꯒꯗꯤ ꯐꯣꯂꯣ ꯑꯃꯁꯨꯡ ꯌꯨꯇꯨꯕꯇ ꯊꯥꯡꯒꯠꯂꯛꯑꯒꯅ ꯁꯕꯁꯀ꯭ꯔꯥꯏꯕ ꯇꯧꯖꯕꯤꯔꯝꯃꯨ, ꯐꯦꯁꯕꯨꯛꯇ ꯊꯥꯡꯒꯠꯂꯛꯑꯒꯅ ꯐꯣꯂꯣ ꯇꯧꯖꯕꯤꯔꯝꯃꯨ꯫ ꯑꯗꯨ ꯈꯛꯇꯅꯤ꯫